ꯑꯦꯒ꯭ꯔꯦꯁꯤꯚ ꯃꯥꯁ ꯇꯦꯁꯇꯤꯡ ꯍꯥꯏꯕ ꯃꯤꯡꯗꯥ ꯑꯁꯤꯅꯁꯨ ꯑꯗꯨꯃꯛꯇꯤ ꯇꯥꯛꯂꯦ ꯍꯥꯏꯕꯕꯨ, ꯇꯧꯒꯗꯧꯔꯤꯕ ꯑꯁꯤ ꯇꯣꯉꯥꯟ ꯇꯣꯉꯥꯟꯕ ꯃꯐꯝꯁꯤꯡꯗ ꯀꯣꯚꯤꯗ-19 ꯄꯣꯖꯤꯇꯤꯚ ꯑꯣꯏꯕ ꯃꯤꯑꯣꯏꯁꯤꯡ ꯂꯩꯔꯤꯕ꯭ꯔꯥ ꯍꯥꯏꯕꯗꯨ ꯈꯪꯗꯣꯛꯅꯕ ꯄꯥꯛ ꯁꯟꯅ ꯇꯦꯁ ꯇꯧꯒꯗꯕꯅꯤ꯫ ꯇꯧꯕꯁꯨ ꯍꯧꯈ꯭ꯔꯕꯅꯤ꯫ ꯏꯝꯐꯥꯜ ꯋꯦꯁ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯅꯠꯇꯅ ꯑꯇꯩ ꯃꯐꯝꯁꯤꯡꯗꯁꯨ ꯍꯦꯜꯊ ꯑꯦꯟ ꯐꯦꯃꯤꯂꯤ ꯋꯦꯜꯐꯤꯌꯔꯒꯤ ꯊꯕꯛꯁꯨ ꯄꯨꯔꯤꯕ ꯆꯤꯐ ꯃꯤꯅꯤꯁꯇꯔ ꯑꯦꯟ ꯕꯤꯔꯦꯟꯅ ꯄꯥꯛ ꯁꯟꯅ ꯇꯦꯁ ꯇꯧꯔꯤꯕ ꯑꯁꯤ ꯀꯣꯚꯤꯗ-19 ꯄꯣꯖꯤꯇꯤꯚ ꯑꯣꯏꯕꯁꯤꯡ ꯈꯪꯗꯣꯛꯂꯒ ꯃꯇꯝ ꯆꯥꯅ ꯂꯥꯌꯦꯡꯕ ꯑꯃꯗꯤ ꯑꯇꯣꯞꯄ ꯃꯤꯑꯣꯏꯁꯤꯡꯗ ꯁꯟꯗꯣꯛꯄ ꯊꯤꯡꯗꯨꯅ ꯀꯣꯚꯤꯗ-19ꯕꯨ ꯂꯥꯟꯊꯦꯡꯅꯕꯒꯤ ꯁꯔꯨꯛꯅꯤ ꯍꯥꯏꯅ ꯐꯣꯡꯗꯣꯛꯈꯤꯕꯅꯤ꯫ ꯀꯣꯚꯤꯗ-19ꯕꯨ ꯃꯥꯏꯊꯤꯕ ꯄꯤꯅꯕ ꯆꯪꯁꯤꯟꯕ ꯂꯥꯟꯖꯪꯗ ꯃꯊꯧ ꯇꯥꯔꯤꯕ ꯑꯁꯤ ꯀꯣꯚꯤꯗ ꯂꯥꯏꯅꯥ ꯁꯟꯗꯣꯛꯇꯅꯕ ꯂꯧꯈꯠꯄ ꯌꯥꯕ ꯊꯕꯛꯁꯤꯡ ꯂꯧꯈꯠꯄꯒ ꯂꯣꯏꯅꯅ ꯀꯣꯚꯤꯗ-19ꯗꯒꯤ ꯉꯥꯛꯊꯣꯛꯅꯅꯕ ꯅꯠꯇ꯭ꯔꯒ ꯃꯌꯥꯏ ꯆꯝꯍꯟꯅꯅꯕ ꯍꯤꯗꯥꯛ ꯀꯥꯞꯊꯣꯛꯄꯅꯤ꯫ ꯈꯣꯡꯖꯪ ꯑꯅꯤꯃꯛ ꯇꯧꯗꯕ ꯌꯥꯗꯕ ꯉꯥꯛꯇꯅꯤ꯫ ꯌꯥꯝꯅ ꯅꯨꯡꯉꯥꯏꯇꯕ ꯐꯤꯕꯝ ꯑꯃꯗꯤ ꯀꯣꯚꯤꯗ-19 ꯄꯣꯖꯤꯇꯤꯚ ꯑꯣꯏꯔꯛꯂꯕ ꯃꯇꯨꯡꯗ ꯂꯥꯌꯦꯡꯕꯒꯤ ꯊꯕꯛ ꯑꯁꯤꯅꯤ꯫ ꯀꯣꯚꯤꯗ-19ꯒꯤ ꯑꯍꯥꯟꯕ ꯋꯦꯕ ꯂꯥꯛꯈꯤꯕ ꯃꯇꯝꯗꯗꯤ ꯈꯔꯕꯨ ꯐꯈꯤ ꯍꯥꯏꯕ ꯌꯥꯔꯕꯁꯨ, ꯑꯅꯤꯁꯨꯕ ꯋꯦꯕ ꯑꯁꯤꯗꯗꯤ ꯄꯣꯖꯤꯇꯤꯚ ꯑꯣꯏꯔꯛꯄ ꯃꯤꯒꯤ ꯃꯁꯤꯡ ꯌꯥꯝꯅ ꯍꯦꯟꯒꯠꯂꯛꯄꯒ ꯂꯣꯏꯅꯅ ꯁꯤꯕꯒꯤ ꯃꯁꯤꯡꯁꯨ ꯌꯥꯝꯅ ꯍꯦꯟꯒꯠꯂꯦ꯫ ꯈꯖꯤꯛꯇꯪ ꯊꯧꯑꯣꯏꯍꯧꯗꯕꯗ ꯅꯠꯇ꯭ꯔꯒ ꯆꯦꯛꯁꯤꯟꯍꯧꯗꯕꯗ ꯍꯛꯆꯥꯡ ꯀꯥ ꯍꯦꯟꯅ ꯁꯣꯛꯆꯤꯟꯈꯤꯗꯨꯅ ꯁꯤꯕꯒꯤ ꯆꯥꯡ ꯌꯥꯝꯅ ꯋꯥꯡꯈꯠꯂꯛꯄ ꯑꯁꯤ ꯃꯤꯌꯥꯝꯅ ꯑꯗꯨꯃꯛ ꯏꯈꯪꯗ ꯈꯪꯅꯔꯕꯅꯤ꯫ ꯖꯨꯟ ꯊꯥ ꯍꯧꯔꯛꯄ ꯐꯥꯎꯕꯗ ꯃꯤ 52,000 ꯍꯦꯟꯅ ꯄꯣꯖꯤꯇꯤꯚ ꯑꯣꯏꯔꯛꯄꯒ ꯂꯣꯏꯅꯅ ꯊꯥ 18ꯒꯤ ꯑꯉꯥꯡ ꯌꯥꯎꯅ ꯃꯤ 730 ꯔꯣꯝ ꯁꯤꯈ꯭ꯔꯦ꯫ ꯌꯥꯝꯅ ꯂꯨꯔꯤꯕꯗꯤ ꯀꯣꯚꯤꯗ-19 ꯄꯣꯖꯤꯇꯤꯚ ꯑꯣꯏꯔꯦ ꯍꯥꯏꯕꯁꯤ ꯃꯁꯥ ꯈꯪꯖꯗꯕ, ꯍꯥꯏꯕꯗꯤ ꯂꯥꯏꯑꯣꯡ ꯎꯠꯊꯣꯛꯇꯕ ꯃꯌꯥꯝ ꯑꯃ ꯌꯥꯎꯕ ꯑꯁꯤꯅꯤ꯫ ꯑꯅꯤꯁꯨꯕ ꯋꯦꯕ ꯑꯁꯤꯗꯗꯤ ꯃꯑꯣꯡ ꯍꯣꯡꯗꯣꯛꯂꯕ ꯌꯥꯝꯅ ꯁꯥꯊꯤꯕ ꯚꯥꯏꯔꯁꯀꯤ ꯚꯦꯔꯤꯌꯦꯟꯠꯁꯤꯡ ꯌꯥꯎꯕꯒ ꯂꯣꯏꯅꯅ ꯌꯥꯝꯅ ꯂꯥꯏꯅ ꯃꯤ ꯑꯃꯗꯒꯤ ꯑꯃꯗ ꯁꯟꯗꯣꯛꯄ ꯉꯝꯕ ꯑꯁꯤꯅꯤ ꯌꯥꯝꯅ ꯃꯤꯄꯥꯏꯅꯤꯡꯉꯥꯏ ꯑꯣꯏꯔꯤꯕꯁꯤ꯫ ꯄꯣꯖꯤꯇꯤꯚ ꯑꯣꯏꯔꯒ ꯃꯁꯥ ꯈꯪꯗꯕꯁꯤꯡꯗꯒꯤ ꯑꯇꯣꯞꯄ ꯃꯤꯑꯣꯏꯁꯤꯡꯗ ꯌꯥꯝꯅ ꯀꯣꯝꯅ ꯂꯥꯏꯅꯥ ꯁꯟꯗꯣꯛꯏ ꯍꯥꯏꯕꯁꯤ ꯑꯈꯪ ꯑꯍꯩꯁꯤꯡꯅ ꯉꯥꯏꯍꯥꯛ ꯂꯩꯇꯅ ꯃꯤꯌꯥꯝꯗ ꯈꯪꯍꯟꯗꯨꯅ ꯂꯥꯛꯂꯤꯕꯅꯤ꯫ ꯋꯥꯐꯝ ꯑꯃꯅ, ꯀꯔꯤꯁꯨ ꯇꯧꯗꯦ, ꯄꯣꯖꯤꯇꯤꯚ ꯑꯣꯏꯗꯦ, ꯍꯛꯆꯥꯡ ꯈꯖꯤꯛꯇꯪ ꯅꯨꯡꯉꯥꯏꯇꯕꯅꯤ ꯍꯥꯏꯅ ꯇꯦꯁ ꯇꯧꯗꯅ ꯂꯩꯊꯣꯛꯂꯨꯔꯒ ꯍꯛꯆꯥꯡ ꯀꯥ ꯍꯦꯟꯅ ꯁꯣꯛꯆꯤꯜꯂꯛꯂꯕ ꯃꯇꯝꯗ ꯇꯦꯁ ꯇꯧꯔꯨꯕꯗ ꯄꯣꯖꯤꯇꯤꯚ ꯑꯣꯏꯔꯝꯕ, ꯑꯣꯏꯔꯝꯕꯇ ꯅꯠꯇꯅ ꯂꯥꯌꯦꯡꯕꯗ ꯋꯥꯕꯒꯤ ꯊꯥꯛꯇ ꯂꯩꯔꯝꯕ ꯀꯌꯥ ꯌꯥꯎꯗꯨꯅ ꯃꯃꯜ ꯌꯥꯝꯂꯕ ꯃꯤꯑꯣꯏꯕꯒꯤ ꯄꯨꯟꯁꯤ ꯀꯌꯥ ꯃꯥꯡꯈ꯭ꯔꯦ, ꯑꯇꯣꯞꯄ ꯀꯌꯥꯗꯁꯨ ꯂꯥꯏꯅꯥ ꯁꯟꯗꯣꯛꯂꯝꯕ ꯂꯩꯔꯦ꯫ ꯑꯗꯨꯅꯗꯤ ꯄꯣꯖꯤꯇꯤꯚ ꯑꯣꯏꯕ꯭ꯔꯥ ꯅꯠꯇ꯭ꯔꯒ ꯑꯣꯏꯗꯕ꯭ꯔꯥ ꯍꯥꯏꯕ ꯈꯪꯗꯣꯛꯄ ꯍꯥꯏꯕꯁꯤ ꯌꯥꯝꯅ ꯃꯔꯨ ꯑꯣꯏꯔꯛꯂꯤ꯫ ꯀꯔꯤꯒꯨꯝꯕ ꯄꯣꯖꯤꯇꯤꯚ ꯑꯣꯏꯔꯝꯂꯕꯗꯤ ꯍꯣꯝ ꯑꯥꯏꯁꯣꯂꯦꯁꯟꯕꯨ ꯑꯣꯏꯔꯕꯁꯨ, ꯀꯣꯚꯤꯗ ꯀꯦꯌꯔ ꯁꯦꯟꯇꯔꯗ ꯑꯣꯏꯔꯕꯁꯨ, ꯅꯠꯇ꯭ꯔꯒ ꯍꯣꯁꯄꯤꯇꯥꯜꯗ ꯂꯩꯗꯨꯅ ꯃꯇꯝ ꯆꯥꯅ ꯂꯥꯌꯦꯡꯕꯅ ꯃꯔꯝ ꯆꯥꯗꯅ ꯃꯥꯡꯈꯤꯒꯗꯕ ꯄꯨꯟꯁꯤ ꯀꯟꯕ ꯉꯝꯒꯅꯤ꯫ ꯍꯦꯟꯅ ꯃꯔꯨ ꯑꯣꯏꯔꯛꯂꯤꯕꯗꯤ ꯄꯣꯖꯤꯇꯤꯚ ꯑꯣꯏꯔꯕ ꯃꯤꯑꯣꯏ ꯑꯗꯨꯒꯤ ꯄꯨꯟꯁꯤ ꯀꯟꯕꯗ ꯅꯠꯇꯅ ꯑꯇꯣꯞꯄꯗ ꯁꯟꯗꯣꯛꯀꯗꯕꯗꯒꯤ ꯉꯥꯛꯊꯣꯛꯄ ꯑꯁꯤꯅꯤ꯫ ꯃꯤꯌꯥꯝꯅꯁꯨ ꯈꯪꯅꯔꯦ, ꯀꯣꯚꯤꯗ-19 ꯂꯥꯏꯅꯥ ꯑꯁꯤ ꯂꯩꯕꯥꯛ ꯑꯁꯤꯗꯒꯤ ꯍꯧꯔꯛꯈꯤꯕ ꯅꯠꯇꯦ, ꯆꯥꯏꯅꯥꯒꯤ ꯋꯨꯍꯥꯟꯗꯒꯤ ꯍꯧꯔꯛꯄꯅꯤ꯫ ꯂꯥꯏꯅꯥ ꯑꯁꯤ ꯅꯥꯍꯟꯅꯅꯕ ꯃꯔꯝ ꯑꯣꯏꯔꯤꯕ ꯚꯥꯏꯔꯁ ꯀꯣꯏꯅ ꯆꯠꯄ ꯉꯝꯕ ꯅꯠꯇꯦ꯫ ꯆꯥꯏꯅꯥꯗꯒꯤ ꯃꯅꯤꯄꯨꯔꯗ ꯃꯇꯣꯝꯇ ꯂꯥꯛꯈꯤꯕ ꯅꯠꯇꯦ꯫ ꯃꯤꯅ ꯃꯐꯝ ꯑꯃꯗꯒꯤ ꯑꯃꯗ ꯚꯥꯏꯔꯁ ꯑꯁꯤ ꯄꯨꯗꯨꯅ ꯆꯠꯄꯅꯤ꯫ ꯌꯥꯝꯅ ꯁꯝꯕ ꯂꯣꯟꯗꯥꯗ ꯂꯥꯏꯅꯥ ꯑꯁꯤ ꯃꯤꯅ ꯁꯟꯗꯣꯛꯄꯅꯤ꯫ ꯂꯥꯏꯅꯥ ꯁꯟꯗꯣꯛꯄꯒꯤ ꯆꯦꯟ ꯑꯁꯤ ꯊꯥꯗꯠꯀꯦ ꯍꯥꯏꯔꯕꯗꯤ ꯂꯥꯏꯅꯥ ꯑꯁꯤ ꯄꯛꯂꯕ, ꯍꯥꯏꯕꯗꯤ ꯂꯥꯏꯅꯥ ꯑꯁꯤꯒꯤ ꯚꯥꯏꯔꯁ ꯌꯥꯎꯔꯕ ꯃꯤꯑꯣꯏꯁꯤꯡ ꯈꯪꯗꯣꯛꯂꯒ ꯑꯇꯣꯞꯄ ꯃꯤꯑꯣꯏꯁꯤꯡꯒ ꯁꯝꯅꯍꯟꯗꯕꯅꯤ꯫ ꯑꯗꯨꯅꯗꯤ ꯇꯉꯥꯏ ꯐꯗꯅ ꯀꯅꯥ ꯀꯅꯥꯅ ꯂꯥꯏꯅꯥ ꯑꯁꯤꯒꯤ ꯚꯥꯏꯔꯁ ꯁꯥꯒꯣꯟꯅꯔꯤꯕꯒꯦ ꯍꯥꯏꯕ ꯑꯁꯤ ꯈꯪꯗꯣꯛꯄ ꯇꯥꯏ꯫ ꯃꯁꯤꯗꯅꯤ ꯑꯦꯒ꯭ꯔꯦꯁꯤꯚ ꯃꯥꯁ ꯇꯦꯁꯇꯤꯡꯒꯤ ꯋꯥꯐꯝ ꯂꯥꯛꯂꯤꯕꯁꯤ꯫ ꯀꯣꯚꯤꯗ-19 ꯄꯣꯖꯤꯇꯤꯚ ꯑꯣꯏꯔꯛꯄ ꯃꯇꯝꯗ ꯈꯨꯗꯣꯡꯆꯥꯗꯕ ꯐꯤꯕꯝ ꯃꯌꯥꯝ ꯑꯃ ꯃꯥꯌꯣꯛꯅꯩ꯫ ꯂꯩꯐꯝꯒꯤ, ꯆꯥꯅ ꯊꯛꯅꯕꯒꯤ, ꯂꯥꯌꯦꯡꯕꯒꯤ, ꯏꯃꯨꯡ ꯃꯅꯨꯡ ꯑꯃꯗꯤ ꯀꯩꯔꯣꯏ ꯂꯩꯀꯥꯏꯒꯤ꯫ ꯑꯗꯨꯕꯨ ꯃꯥꯌꯣꯛꯅꯔꯤꯕ ꯈꯨꯗꯣꯡꯆꯥꯗꯕ ꯑꯁꯤ ꯍꯟꯊꯍꯟꯕ ꯇꯥꯏ꯫ ꯍꯟꯊꯍꯟꯕ ꯍꯥꯏꯔꯤꯕꯁꯤ ꯇꯦꯁ ꯇꯧꯊꯣꯛꯇꯨꯅ ꯄꯣꯖꯤꯇꯤꯚ ꯑꯣꯏ ꯑꯣꯏꯗꯦ ꯍꯥꯏꯕꯗꯨ ꯈꯪꯗꯣꯛꯂꯒ, ꯄꯣꯖꯤꯇꯤꯚ ꯑꯣꯏꯔꯝꯂꯕꯗꯤ ꯂꯥꯌꯦꯡꯕꯒ ꯂꯣꯏꯅꯅ ꯑꯇꯣꯞꯄꯗ ꯁꯟꯗꯣꯛꯍꯟꯗꯕ, ꯑꯇꯣꯞꯄꯗ ꯈꯨꯗꯣꯡꯆꯥꯗꯕ ꯐꯤꯕꯝ ꯊꯣꯛꯍꯟꯗꯕꯁꯤꯕꯨꯅꯤ꯫ ꯃꯔꯝ ꯑꯗꯨꯅ ꯂꯩꯉꯥꯛꯅ ꯑꯦꯒ꯭ꯔꯦꯁꯤꯚ ꯃꯥꯁ ꯇꯦꯁꯇꯤꯡꯒꯤ ꯊꯕꯛ ꯂꯧꯈꯠꯂꯛꯄꯁꯤꯗ ꯁꯔꯨꯛ ꯌꯥꯕ ꯌꯥꯝꯅ ꯇꯉꯥꯏ ꯐꯗꯦ꯫ ꯃꯁꯤꯗ ꯔꯦꯄꯤꯗ ꯑꯦꯟꯇꯤꯖꯦꯟ ꯇꯦꯁꯅꯤ, ꯔꯤꯖꯜꯠ ꯆꯨꯝꯒꯟꯗꯦ, RT-PCR ꯅꯠꯇ꯭ꯔꯒ ꯇ꯭ꯔꯨꯅꯦꯠ ꯑꯣꯏꯅ ꯇꯧꯒꯗꯕꯅꯤ ꯍꯥꯏꯅ ꯏꯟꯊꯣꯛꯇꯨꯅ ꯂꯩꯕ ꯆꯨꯝꯗꯦ꯫ ꯑꯩꯗꯤ ꯑꯗꯨꯅꯤ ꯑꯗꯥꯅꯤ, ꯃꯌꯥꯝ ꯇꯦꯁ ꯇꯧꯕꯗ ꯌꯥꯎꯔꯣꯏ ꯍꯥꯏꯗꯨꯅ ꯏꯟꯊꯣꯛꯄꯁꯨ ꯇꯧꯔꯣꯏꯗꯕꯅꯤ꯫ ꯇꯦꯁ ꯇꯧꯕꯒꯤ ꯈꯨꯗꯣꯡꯆꯥꯕ ꯐꯪꯂꯤꯉꯩꯗ ꯇꯦꯁ ꯇꯧꯊꯣꯛꯇꯨꯅ ꯏꯁꯥꯕꯨꯁꯨ ꯃꯤꯌꯥꯝꯕꯨꯁꯨ ꯂꯥꯏꯅꯥ ꯑꯁꯤꯗꯒꯤ ꯉꯥꯛꯊꯣꯛꯅꯕ ꯍꯣꯠꯅꯕꯗ ꯂꯝꯗꯝ ꯑꯁꯤꯒꯤ ꯃꯤ ꯑꯃ ꯑꯣꯏꯅ ꯂꯧꯐꯝ ꯊꯣꯛꯄ ꯊꯧꯗꯥꯡ ꯑꯗꯨ ꯂꯧꯒꯗꯕꯅꯤ꯫ ꯋꯥꯐꯝ ꯑꯃꯅ, ꯍꯧꯖꯤꯛ ꯍꯧꯖꯤꯛ ꯀꯣꯚꯤꯗ-19ꯗꯒꯤ ꯉꯥꯛꯊꯣꯛꯅꯅꯕ ꯅꯠꯇ꯭ꯔꯒ ꯃꯌꯥꯏ ꯍꯟꯊꯍꯟꯅꯅꯕ ꯚꯦꯛꯁꯤꯟ ꯀꯥꯞꯂꯤꯕꯁꯤꯗ ꯀꯅꯥꯒꯨꯝꯕ ꯈꯔꯅ ꯂꯥꯟꯅ ꯁꯟꯗꯣꯛꯄ, ꯁꯣꯁꯤꯌꯦꯜ ꯃꯤꯗꯤꯌꯥꯒꯤ ꯋꯥꯐꯝꯗ ꯊꯥꯖꯗꯨꯅ ꯚꯦꯛꯁꯤꯟ ꯀꯥꯞꯂꯣꯏ ꯍꯥꯏꯗꯨꯅ ꯃꯨꯛꯇꯨꯅ ꯂꯩꯊꯣꯛꯄ ꯑꯁꯤꯗꯤ ꯌꯥꯝꯅ ꯆꯨꯝꯗꯦ꯫ ꯃꯥꯂꯦꯝꯅ ꯌꯥꯅꯔꯕ ꯚꯦꯛꯁꯤꯟꯁꯤꯡ ꯀꯥꯞꯄꯗ ꯑꯀꯥꯏꯕ ꯂꯩꯇꯦ ꯍꯥꯏꯅ ꯑꯣꯊꯣꯔꯤꯇꯤ ꯑꯣꯏꯕꯁꯤꯡꯅ ꯍꯟꯅ ꯍꯟꯅ ꯍꯥꯏꯕꯗ ꯅꯠꯇꯅ ꯃꯁꯥ ꯃꯁꯥꯃꯛ ꯀꯥꯞꯇꯨꯅ ꯎꯠꯂꯕꯁꯤꯗ ꯊꯥꯖꯔꯔꯣꯏ ꯍꯥꯏꯔꯕꯗꯤ ꯃꯗꯨ ꯈ꯭ꯋꯥꯏꯗꯒꯤ ꯍꯦꯟꯅ ꯆꯨꯝꯗꯕ ꯑꯄꯪꯕꯒꯤ ꯊꯧꯑꯣꯡꯅꯤ ꯍꯥꯏꯕꯗ ꯊꯣꯏꯗꯣꯛꯅ ꯂꯥꯜꯂꯣꯏ꯫ ꯃꯥꯂꯦꯝꯗ ꯀꯣꯚꯤꯗ-19ꯒꯤ ꯂꯥꯏꯅꯥ ꯂꯩꯔꯤꯕꯅꯤꯅ ꯂꯥꯏꯅꯥ ꯑꯁꯤꯗꯒꯤ ꯉꯥꯛꯊꯣꯛꯅꯕ ꯃꯥꯁꯛ ꯁꯤꯖꯤꯟꯅꯕ, ꯈꯨꯠ ꯁꯥ ꯇꯣꯏꯅ ꯍꯥꯝꯗꯣꯛꯄ, ꯃꯤ ꯑꯃꯒ ꯑꯃꯒ ꯅꯛꯁꯤꯟꯅꯗꯕ ꯍꯥꯏꯕ ꯀꯥꯡꯂꯣꯟꯁꯤꯡ ꯑꯁꯤ ꯉꯥꯛꯄꯒ ꯂꯣꯏꯅꯅ ꯇꯦꯁ ꯇꯧꯊꯣꯛꯂꯒ ꯃꯈꯥ ꯇꯥꯕ ꯊꯕꯛꯁꯤꯡ ꯂꯧꯈꯠꯄ ꯑꯃꯗꯤ ꯚꯦꯛꯁꯤꯟ ꯀꯥꯞꯊꯣꯛꯄ ꯅꯠꯇꯅ ꯀꯔꯤꯃꯠꯇ ꯇꯧꯅꯤꯡꯉꯥꯏ ꯂꯩꯇꯦ ꯍꯥꯏꯕꯁꯤ ꯃꯤꯄꯨꯝ ꯈꯨꯗꯤꯡꯅ ꯀꯥꯎꯔꯣꯏꯗꯕꯅꯤ꯫